ꯐꯦꯒꯣꯛꯇꯥꯒꯤ ꯐꯤꯔꯦꯞ ꯑꯁꯤ ꯑꯣꯖꯥ ꯑꯃꯗꯤ ꯃꯍꯩꯔꯣꯏꯁꯤꯡꯒꯤ ꯁꯦꯡꯂꯕ ꯃꯔꯤꯗ ꯑꯀꯥꯏꯕ ꯀꯌꯥ ꯂꯥꯛꯄ ꯌꯥꯅ ꯂꯩꯔꯦ, ꯁ꯭ꯇꯨꯗꯦꯟꯠ ꯌꯨꯅꯤꯌꯟ꯫ ꯃꯍꯩꯔꯣꯏꯁꯤꯡꯅ ꯆꯍꯤ ꯃꯥꯡꯒꯗ꯭ꯔꯥ, ꯑꯄꯥꯝꯕ ꯌꯨꯅꯤꯚꯔꯁꯤꯇꯤꯗ ꯃꯥꯁꯇꯔ ꯇꯧꯕ ꯐꯪꯂꯣꯏꯗ꯭ꯔꯥ ꯑꯃꯗꯤ ꯑꯄꯥꯝꯕ ꯀꯦꯔꯤꯌꯔꯗ ꯃꯥꯏ ꯑꯣꯟꯁꯤꯟꯕ ꯐꯪꯂꯔꯣꯏꯗ꯭ꯔꯥ ꯍꯥꯏꯕꯒꯤ ꯃꯤꯄꯥꯏꯕ ꯂꯩꯔꯤꯉꯩ ꯆꯩꯔꯛ ꯑꯁꯤꯗ ꯃꯅꯤꯄꯨꯔꯒꯤ ꯀꯣꯂꯦꯖ ꯑꯣꯖꯥꯁꯤꯡꯅ ꯑꯣꯟꯂꯥꯏꯟ ꯀ꯭ꯂꯥꯁ ꯕꯣꯏꯀꯣꯠ ꯇꯧꯈꯤꯕ ꯑꯁꯤ ꯇꯁꯦꯡꯅ ꯂꯥꯏꯕꯛ ꯊꯤꯕꯅꯤ꯫ ꯃꯁꯤꯅ ꯑꯣꯖꯥ ꯑꯃꯗꯤ ꯃꯍꯩꯔꯣꯏꯁꯤꯡꯒꯤ ꯁꯦꯡꯂꯕ ꯃꯔꯤꯗ ꯑꯀꯥꯏꯕ ꯀꯌꯥ ꯂꯥꯛꯄ ꯌꯥꯅ ꯂꯩꯔꯦ꯫ ꯂꯣꯏꯅꯅ ꯃꯍꯩꯔꯣꯏꯁꯤꯡꯕꯨ ꯑꯣꯖꯥꯒꯤ ꯄ꯭ꯔꯣꯐꯦꯁꯟꯗ ꯋꯥꯍꯪ ꯀꯌꯥ ꯍꯪꯅꯤꯡꯕ ꯐꯥꯎꯅꯔꯛꯂꯦ ꯍꯥꯏꯅ ꯏꯝꯐꯥꯜ ꯀꯣꯂꯦꯖ ꯁ꯭ꯇꯨꯗꯦꯟꯠ ꯌꯨꯅꯤꯌꯟ 2020-21ꯅ ꯄ꯭ꯔꯦꯁꯇ ꯊꯥꯗꯣꯔꯛꯄ ꯆꯦꯔꯣꯜ ꯑꯃꯅ ꯍꯥꯏꯔꯤ꯫ ꯆꯦꯔꯣꯜ ꯑꯁꯤꯅ ꯍꯥꯏ, ꯃꯍꯩꯔꯣꯏꯁꯤꯡꯅ ꯍꯟꯖꯤꯟ ꯍꯟꯖꯤꯟ ꯑꯣꯖꯥꯁꯤꯡꯗ ꯀ꯭ꯂꯥꯁ ꯕꯣꯏꯀꯣꯠ ꯇꯧꯕꯤꯕ ꯅꯠꯇꯕ ꯑꯇꯣꯞꯄ ꯃꯈꯜꯒꯤ ꯈꯣꯡꯖꯪ ꯑꯃ ꯊꯤꯕꯤꯌꯨ꯫ ꯃꯍꯩꯔꯣꯏꯁꯤꯡꯁꯨ ꯑꯣꯖꯥꯒꯤ ꯈꯣꯜꯂꯥꯎꯗ ꯁꯔꯨꯛ ꯌꯥꯖꯒꯦ ꯍꯥꯏꯗꯨꯅ ꯀ꯭ꯂꯥꯁ ꯕꯣꯏꯀꯣꯠ ꯇꯧꯕꯒꯤ ꯃꯊꯛꯇ ꯏꯍꯧ ꯀꯌꯥ ꯍꯧꯈ꯭ꯔꯕꯅꯤ꯫ ꯑꯗꯨꯃꯛ ꯑꯣꯏꯅ ꯑꯣꯖꯥꯁꯤꯡꯅ ꯃꯍꯩꯔꯣꯏꯁꯤꯡꯕꯨ ꯁꯣꯐꯠ ꯇꯥꯔꯒꯦꯠ ꯑꯣꯏꯅ ꯍꯟꯖꯤꯟ ꯍꯟꯖꯤꯟ ꯇꯥꯏꯅꯔꯛꯄ, ꯀ꯭ꯂꯥꯁ ꯕꯣꯏꯀꯣꯠ ꯃꯈꯥ ꯆꯠꯊꯅ ꯇꯧꯔꯛꯄ ꯑꯁꯤꯅ ꯑꯣꯖꯥ ꯑꯃꯁꯨꯡ ꯃꯍꯩꯔꯣꯏꯒꯤ ꯁꯦꯡꯂꯕ ꯃꯔꯤ ꯑꯁꯤꯗ ꯑꯀꯥꯏꯕ ꯀꯌꯥ ꯂꯥꯛꯄ ꯌꯥꯅ ꯂꯩꯔꯦ꯫ ꯂꯣꯏꯅꯅ ꯃꯍꯩꯔꯣꯏꯁꯤꯡꯅꯁꯨ ꯑꯣꯖꯥꯒꯤ ꯄ꯭ꯔꯣꯐꯦꯁꯟꯗ ꯋꯥꯍꯪ ꯀꯌꯥ ꯍꯪꯅꯤꯡꯕ ꯐꯥꯎꯔꯛꯂꯦ ꯍꯥꯏꯔꯤ꯫ ꯅꯥꯀꯜ ꯑꯃꯔꯣꯝꯗ ꯑꯣꯖꯥꯁꯤꯡꯒꯤ ꯃꯥꯏꯀꯩꯗꯒꯤ ꯑꯃꯗꯤ ꯂꯩꯉꯥꯛꯀ ꯍꯟꯖꯤꯟ ꯍꯟꯖꯤꯟ ꯇꯔꯦꯠꯁꯨꯕ UGC ꯄꯦ ꯑꯃꯗꯤ ꯔꯦꯒꯨꯂꯦꯁꯟ 2018 ꯆꯠꯅꯍꯟꯅꯕ MoU sign ꯇꯧꯅꯔꯕ ꯐꯥꯎꯕ ꯑꯣꯖꯥꯁꯤꯡꯒꯤ ꯊꯥꯖꯕ ꯍꯟꯖꯤꯟ ꯍꯟꯖꯤꯟ ꯃꯥꯡꯍꯟꯕꯤꯕ, ꯀꯣꯂꯦꯖ ꯑꯣꯖꯥꯁꯤꯡꯕꯨ ꯊꯑꯣꯏꯕꯤꯗꯕ ꯑꯃꯗꯤ ꯑꯣꯖꯥꯁꯤꯡꯒꯤ ꯍꯛ ꯃꯠꯄꯗꯒꯤ ꯉꯁꯤ ꯑꯣꯖꯥꯁꯤꯡꯅ ꯕꯣꯏꯀꯣꯠ ꯇꯧꯕꯒꯤ ꯈꯣꯡꯖꯪ ꯊꯥꯡꯖꯤꯜꯂꯛꯄꯅꯤ ꯍꯥꯏꯕ ꯂꯩꯕꯥꯛ ꯃꯤꯌꯥꯝꯅ ꯈꯪꯉꯤ꯫ ꯀꯣꯚꯤꯗ-19 ꯂꯥꯏꯆꯠꯅ ꯃꯔꯝ ꯑꯣꯏꯔꯒ ꯃꯍꯩ ꯅꯤꯡꯊꯤꯅ ꯇꯝꯕ ꯐꯪꯂꯛꯇꯕ ꯆꯍꯤ ꯑꯃ ꯍꯦꯜꯂꯛꯂꯕꯅꯤ꯫ ꯂꯣꯏꯅꯅ ꯑꯣꯖꯥꯁꯤꯡꯅ ꯀ꯭ꯂꯥꯁ ꯕꯣꯏꯀꯣꯠ ꯇꯧꯔꯛꯄ ꯍꯟꯗꯛꯅ ꯑꯍꯥꯟꯕ ꯅꯠꯇꯦ꯫ ꯃꯁꯤ ꯐꯥꯎꯕꯗ ꯂꯩꯉꯥꯛꯅ ꯇꯨꯃꯤꯟꯅ ꯂꯩꯁꯤꯟꯕ ꯑꯃꯗꯤ ꯃꯍꯩꯔꯣꯏꯁꯤꯡꯒꯤ ꯃꯍꯩ ꯇꯝꯕꯒꯤ ꯍꯛ ꯍꯟꯖꯤꯟ ꯍꯟꯖꯤꯟ ꯃꯠꯄꯤꯕ ꯑꯁꯤꯅ ꯃꯍꯩꯔꯣꯏꯁꯤꯡꯒꯤ ꯃꯥꯡꯖꯕꯇ ꯅꯠꯇꯅ ꯂꯩꯕꯥꯛꯀꯤ ꯃꯥꯡꯖꯕ ꯑꯣꯏꯔꯛꯂꯒꯅꯤ ꯍꯥꯏꯔꯤ꯫ ꯆꯦꯔꯣꯜ ꯑꯁꯤꯅ ꯍꯥꯏ, ꯑꯣꯖꯥꯁꯤꯡꯅ ꯑꯣꯟꯂꯥꯏꯟ ꯀ꯭ꯂꯥꯁ ꯕꯣꯏꯀꯣꯠ ꯇꯧꯈꯤꯕ ꯑꯁꯤꯗ ꯑꯣꯖꯥꯁꯤꯡꯗ ꯍꯥꯏꯖꯒꯗ꯭ꯔꯥ ꯅꯠꯇ꯭ꯔꯒ ꯂꯩꯉꯥꯛꯇ ꯍꯥꯏꯖꯒꯗ꯭ꯔꯥ ꯐꯥꯎꯕ ꯃꯍꯩꯔꯣꯏꯁꯤꯡꯅ ꯈꯪꯗ꯭ꯔꯦ꯫ ꯑꯣꯏꯔꯤꯕ ꯐꯤꯕꯝ ꯑꯁꯤꯗ ꯃꯅꯤꯄꯨꯔꯒꯤ ꯇꯨꯡꯒꯤ ꯌꯨꯝꯕꯤꯔꯦꯜ ꯑꯣꯏꯒꯗꯧꯔꯤꯕ ꯃꯍꯩꯔꯣꯏꯁꯤꯡꯒꯤ ꯃꯍꯩ ꯇꯝꯕꯒꯤ ꯍꯛ ꯑꯊꯨꯕ ꯃꯇꯝꯗ ꯂꯩꯉꯥꯛꯅ ꯐꯪꯍꯟꯕꯤꯌꯨ꯫ ꯂꯣꯏꯅꯅ ꯃꯍꯩꯔꯣꯏꯁꯤꯡꯅ ꯃꯍꯩ ꯇꯝꯕꯒꯤ ꯍꯛ ꯑꯗꯨ ꯃꯄꯨꯡ ꯐꯥꯅ ꯐꯪꯍꯜꯂꯨ, ꯂꯣꯏꯅꯅ ꯄꯨꯟꯁꯤ ꯀꯜꯂꯨ ꯍꯥꯏꯔꯤ꯫ ꯀꯣꯁꯦꯝꯅ ꯁꯤꯟꯗꯨꯅ ꯅꯣꯡꯃꯒꯤ ꯑꯣꯏꯕ ꯋꯦꯕꯤꯅꯔ ꯄꯥꯡꯊꯣꯛꯈ꯭ꯔꯦ꯫ ꯀꯣꯚꯤꯗ-19 ꯄꯦꯟꯗꯦꯃꯤꯛꯅ ꯃꯔꯝ ꯑꯣꯏꯗꯨꯅ ꯃꯅꯤꯄꯨꯔ ꯂꯩꯉꯥꯛꯅ ꯊꯣꯛꯈꯤꯕ ꯑꯣꯔꯗꯔ ꯑꯃꯒꯤ ꯃꯇꯨꯡ ꯏꯟꯅ ꯄ꯭ꯔꯃꯣꯁꯟ ꯄꯤꯈ꯭ꯔꯕ ꯀꯣꯁꯦꯝꯅ ꯂꯧꯕ ꯀ꯭ꯂꯥꯁ 11 ꯑꯃꯗꯤ ꯍꯥꯌꯔ ꯁꯦꯀꯦꯟꯗꯔꯤ ꯑꯦꯛꯖꯥꯃꯤꯅꯦꯁꯟ 2021ꯒ ꯃꯔꯤ ꯂꯩꯅꯅ ꯃꯍꯩꯔꯣꯏꯁꯤꯡꯒꯤ Alternative Assessment Evaluation Mechanism of Assessmentꯀꯤ ꯒꯥꯏꯗꯂꯥꯏꯟꯒꯤ ꯃꯈꯥꯗ Evaluation Mechanism of Assessment, Alternative Assessment ꯑꯁꯤ ꯏꯝꯄ꯭ꯂꯤꯃꯦꯟꯠ ꯇꯧꯅꯕꯒꯤ ꯃꯇꯥꯡꯗ ꯉꯁꯤ ꯀꯣꯁꯦꯝꯅ ꯁꯤꯟꯗꯨꯅ ꯅꯣꯡꯃꯒꯤ ꯑꯣꯏꯕ ꯍꯥꯌꯔ ꯁꯦꯀꯦꯟꯗꯔꯤ ꯁ꯭ꯀꯨꯜ, ꯀꯣꯂꯦꯖꯁꯤꯡꯒꯤ ꯄ꯭ꯔꯤꯟꯁꯤꯄꯥꯜꯁꯤꯡ ꯌꯥꯎꯅ ꯀꯣꯁꯦꯝꯒꯤ ꯑꯣꯐꯤꯁꯇ ꯋꯦꯕꯤꯅꯥꯔ ꯑꯃ ꯄꯥꯡꯊꯣꯛꯈ꯭ꯔꯦ꯫ ꯋꯦꯕꯤꯅꯥꯔ ꯑꯁꯤꯗ ꯃꯅꯤꯄꯨꯔꯒꯤ ꯗꯤꯁꯇ꯭ꯔꯤꯛ 16ꯇ ꯂꯩꯔꯤꯕ ꯍꯥꯌꯔ ꯁꯦꯀꯦꯟꯗꯔꯤ ꯁ꯭ꯀꯨꯜ, ꯀꯣꯂꯦꯖꯁꯤꯡꯒꯤ ꯄ꯭ꯔꯤꯟꯁꯤꯄꯥꯜꯁꯤꯡ ꯑꯃꯗꯤ ꯍꯦꯗꯁꯤꯡꯁꯨ ꯁꯔꯨꯛ ꯌꯥꯈꯤ꯫ ꯀꯨꯝꯁꯤ ꯆꯍꯤꯒꯤ ꯑꯣꯏꯅ ꯆꯠꯅꯒꯗꯕ ꯀꯣꯁꯦꯝꯒꯤ ꯒꯥꯏꯗꯂꯥꯏꯟꯒꯤ ꯃꯇꯥꯡꯗ ꯀꯣꯁꯦꯝꯒꯤ ꯆꯤꯌꯔꯃꯦꯟ, ꯁꯦꯀ꯭ꯔꯦꯇꯔꯤ ꯑꯃꯗꯤ ꯀꯟꯇ꯭ꯔꯣꯂꯔ ꯑꯣꯐ ꯑꯦꯛꯖꯥꯃꯤꯅꯦꯁꯟꯅ ꯑꯣꯖꯥꯁꯤꯡꯗ ꯁꯨꯒꯥꯏꯅ ꯈꯪꯍꯟꯈꯤ ꯍꯥꯏꯔꯤ꯫ ꯖꯨꯗꯤꯁꯤꯌꯦꯜ ꯀꯁꯇꯗꯤꯗ ꯁꯤꯈꯤꯕ ꯃ꯭ꯌꯥꯟꯃꯥꯔ ꯅꯨꯄꯤ ꯑꯅꯤꯒꯤ ꯆꯞ ꯆꯥꯕ ꯃꯔꯝ MHRCꯅ ꯄꯤꯔꯛꯅꯕ ꯈꯪꯍꯟꯈ꯭ꯔꯦ꯫ ꯆꯠꯂꯤꯕ ꯆꯍꯤ 2021ꯒꯤ ꯃꯥꯔꯆ 31ꯗ ꯃ꯭ꯌꯥꯟꯃꯥꯔꯗꯒꯤ ꯄꯤꯛꯂꯤꯕ ꯑꯉꯥꯡ ꯇꯔꯨꯛ ꯌꯥꯎꯅ ꯃ꯭ꯌꯥꯟꯃꯥꯔ ꯃꯆꯥ 29 ꯏꯟꯗꯣ ꯃ꯭ꯌꯥꯟꯃꯥꯔ ꯕꯣꯔꯗꯔ ꯂꯥꯟꯁꯤꯜꯂꯛꯇꯨꯅ ꯆꯨꯔꯥꯆꯥꯟꯄꯨꯔ ꯗꯤꯁꯇ꯭ꯔꯤꯛꯀꯤ ꯉꯥꯊꯥꯜ ꯑꯃꯁꯨꯡ ꯀꯣꯟꯄꯨꯏ ꯚꯤꯂꯦꯖꯇ ꯆꯦꯟꯁꯤꯜꯂꯛꯄꯗꯒꯤ ꯆꯨꯔꯥꯆꯥꯟꯄꯨꯔ ꯄꯨꯂꯤꯁꯅ ꯐꯥꯖꯤꯜꯂꯒ ꯖꯨꯗꯤꯁꯤꯌꯦꯜ ꯀꯁꯇꯗꯤꯗ ꯊꯝꯂꯛꯄꯒꯤ ꯃꯅꯨꯡꯗ ꯅꯨꯄꯤ ꯑꯅꯤ ꯂꯩꯈꯤꯗꯕꯒꯤ ꯃꯇꯥꯡꯗ ꯍ꯭ꯌꯨꯃꯦꯟ ꯔꯥꯏꯠ ꯑꯦꯂꯔꯠ, HRAꯒꯤ ꯑꯦꯛꯖꯤꯀ꯭ꯌꯨꯇꯤꯚ ꯗꯥꯏꯔꯦꯛꯇꯔ ꯕꯕ꯭ꯂꯨ ꯂꯣꯏꯇꯣꯡꯕꯝꯅ ꯉꯔꯥꯡ ꯃꯅꯤꯄꯨꯔ ꯍ꯭ꯌꯨꯃꯦꯟ ꯔꯥꯏꯠ ꯀꯃꯤꯁꯟꯒꯤ ꯆꯦꯌꯔꯄꯔꯁꯟꯗ ꯋꯥꯀꯠ ꯆꯦꯔꯣꯜ ꯑꯃ ꯄꯤꯁꯤꯟꯗꯨꯅ ꯂꯩꯈꯤꯗ꯭ꯔꯕ ꯅꯨꯄꯤ ꯑꯅꯤꯒꯤ ꯃꯅꯨꯡꯗ ꯂꯨꯄꯥ ꯂꯥꯈ 20 20 ꯄꯤꯍꯟꯅꯕ ꯃꯅꯤꯄꯨꯔ ꯂꯩꯉꯥꯛꯇ ꯗꯥꯏꯔꯦꯛꯁꯟ ꯄꯤꯕꯤꯌꯨ ꯍꯥꯏꯅ ꯍ꯭ꯌꯨꯃꯦꯟ ꯔꯥꯏꯠ ꯑꯦꯂꯔꯠꯅ MHRCꯗ ꯋꯥꯀꯠꯈꯤꯕ ꯑꯗꯨꯒꯤ ꯃꯇꯥꯡꯗ ꯉꯁꯤ MHRCꯅ ꯀꯦꯁ ꯑꯃ ꯂꯧꯈꯠꯇꯨꯅ ꯍꯤꯔꯝ ꯑꯁꯤꯒꯤ ꯃꯇꯥꯡꯗ ꯀꯨꯞꯅ ꯅꯩꯅꯔꯕꯒꯤ ꯃꯇꯨꯡꯗ ꯑꯣꯔꯗꯔ ꯑꯃ ꯊꯣꯛꯈ꯭ꯔꯦ꯫ ꯋꯥꯀꯠ ꯑꯁꯤꯒꯤ ꯃꯇꯥꯡꯗ MHRCꯅ under Section 2012 of PHR Act 1993ꯒꯤ ꯃꯈꯥꯗ ꯀꯦꯁ ꯑꯃ ꯂꯧꯈꯠꯇꯨꯅ ꯉꯁꯤ ꯄ꯭ꯔꯣꯁꯤꯗꯤꯡ ꯆꯠꯊꯈꯤ꯫ ꯉꯁꯤ MHRCꯒꯤ ꯑꯦꯛꯇꯤꯡ ꯆꯦꯌꯔꯄꯔꯁꯟ ꯈꯥꯏꯗꯦꯝ ꯃꯅꯤꯒꯤ ꯃꯈꯥꯗ ꯆꯠꯊꯈꯤꯕ ꯀꯦꯁ ꯑꯁꯤꯒꯤ ꯔꯥꯏꯒꯤ ꯃꯇꯨꯡ ꯏꯟꯅ ꯍꯤꯔꯝ ꯑꯁꯤꯒꯤ ꯃꯇꯥꯡꯗ ꯖꯨꯗꯤꯁꯤꯌꯦꯜ ꯀꯁꯇꯗꯤꯗ ꯁꯤꯈꯤꯕ ꯃ꯭ꯌꯥꯟꯃꯥꯔ ꯅꯨꯄꯤ ꯑꯅꯤ ꯑꯗꯨꯒꯤ ꯃꯇꯥꯡꯗ ꯗꯥꯏꯔꯦꯛꯇꯔ ꯖꯦꯅꯔꯦꯜ ꯄ꯭ꯔꯤꯖꯟꯁ ꯃꯅꯤꯄꯨꯔ ꯑꯃꯗꯤ Special Secretary Home, Government of ꯃꯅꯤꯄꯨꯔꯅ ꯏꯟꯀ꯭ꯋꯥꯔꯤ ꯑꯃ ꯆꯠꯊꯗꯨꯅ ꯖꯨꯂꯥꯏ 17 ꯐꯥꯎꯕꯒꯤ ꯃꯅꯨꯡꯗ ꯏꯟꯀ꯭ꯋꯥꯔꯤ ꯔꯤꯄꯣꯔꯠ MHRCꯗ ꯄꯤꯔꯛꯅꯕ ꯈꯪꯍꯟꯈ꯭ꯔꯦ ꯍꯥꯏꯔꯤ꯫ ꯑꯦꯂꯤꯠ TV news channel ꯍꯌꯦꯡ ꯂꯣꯟꯆ ꯇꯧꯒꯗꯧꯔꯦ꯫ Elite Group of Communication and Networkꯀꯤ ꯃꯈꯥꯗ ꯑꯅꯧꯕ ꯅ꯭ꯌꯨꯁ ꯆꯦꯅꯦꯜ ꯑꯦꯂꯤꯠ ꯇꯤꯚꯤ ꯍꯥꯏꯅ ꯃꯤꯡꯊꯣꯟꯕ ꯅꯣꯡꯃꯗ ꯄꯨꯡ 24ꯒꯤ ꯃꯤꯌꯥꯝꯗ ꯏ-ꯄꯥꯎ ꯄꯤꯕꯒꯤ ꯁꯥꯔꯚꯤꯁ ꯇꯧꯒꯗꯧꯔꯤꯕ ꯅ꯭ꯌꯨꯁ ꯆꯦꯅꯦꯜ ꯑꯁꯤ ꯍꯌꯦꯡ ꯑꯌꯨꯛ ꯄꯨꯡ 7 ꯇꯥꯕ ꯃꯇꯝꯗ ꯂꯣꯟꯆ ꯇꯧꯒꯗꯧꯔꯤ꯫ ꯂꯣꯟꯆ ꯇꯧꯕꯒꯤ ꯊꯧꯔꯝ ꯑꯁꯤ ꯏꯝꯐꯥꯜꯒꯤ ꯎꯔꯤꯄꯣꯛ ꯂꯥꯏ ꯈꯨꯔꯦꯝꯕꯤ ꯃꯅꯤꯡ ꯐ꯭ꯂꯥꯏ ꯑꯣꯚꯔ ꯕ꯭ꯔꯤꯖ ꯃꯅꯥꯛꯇ ꯄꯥꯡꯊꯣꯛꯀꯅꯤ꯫ ꯊꯧꯔꯝ ꯑꯁꯤꯗ ꯏꯟꯐꯣꯔꯃꯦꯁꯟ ꯃꯤꯅꯤꯁꯇꯔ ꯇꯤ.ꯑꯩꯆ. ꯕꯤꯁ꯭ꯋꯖꯤꯠ, ꯏꯟꯐꯣꯔꯃꯦꯁꯟ ꯗꯥꯏꯔꯦꯛꯇꯔ ꯑꯩꯆ. ꯕꯥꯂꯀ꯭ꯔꯤꯁꯅ ꯁꯤꯡ ꯑꯃꯗꯤ ꯑꯦꯂꯤꯠ ꯇꯤꯚꯤꯒꯤ ꯏꯗꯤꯇꯔ ꯖꯤꯠ ꯅꯤꯉꯣꯝꯕꯅ chief guest, guest of honour ꯑꯃꯗꯤ ꯄ꯭ꯔꯁꯤꯗꯦꯟꯠ ꯃꯊꯪꯁꯤꯠꯅ ꯑꯣꯏꯒꯅꯤ꯫ ꯆꯤꯐ ꯃꯤꯅꯤꯁꯇꯔꯒꯤ ꯃꯤꯠꯌꯦꯡ ꯃꯈꯥꯗ ꯑꯦꯜ.ꯑꯦꯜ.ꯑꯥꯏꯒꯤ 3 ꯑꯦꯝ.ꯚꯤ. ꯇ꯭ꯔꯥꯟꯁꯐꯣꯔꯃꯔ ꯁꯦꯝꯕ ꯂꯣꯏꯔꯦ꯫ ꯑꯊꯨꯕꯗ ꯏꯁꯤꯡ ꯆꯤꯡꯕꯒꯤ ꯊꯕꯛ ꯍꯧꯗꯨꯅ ꯑꯦꯜ.ꯑꯦꯜ.ꯑꯥꯏꯅ ꯀꯣꯟꯕ ꯂꯧꯐꯝꯁꯤꯡꯗ ꯏꯁꯤꯡ ꯐꯪꯍꯟꯗꯨꯅ ꯂꯧ ꯄꯥꯟꯕ ꯌꯥꯍꯟꯒꯗꯧꯔꯦ꯫ ꯆꯍꯤ 40ꯔꯣꯝ ꯁꯤꯗꯨꯅ ꯂꯩꯔꯨꯔꯕ ꯂꯣꯛꯇꯥꯛ ꯂꯤꯐ ꯏꯔꯤꯒꯦꯁꯟ, ꯑꯦꯜ.ꯑꯦꯜ.ꯑꯥꯏ, ꯆꯤꯐ ꯃꯤꯅꯤꯁꯇꯔ ꯑꯦꯟ. ꯕꯤꯔꯦꯟꯅ ꯃꯤꯠꯌꯦꯡ ꯆꯪꯗꯨꯅ ꯍꯧꯖꯤꯛ ꯑꯦꯜ.ꯑꯦꯜ.ꯑꯥꯏꯒꯤ ꯄꯝꯞ ꯍꯥꯎꯁ ꯅꯝꯕꯔ 1 ꯏꯁꯤꯡ ꯆꯤꯡꯗꯨꯅ ꯀꯦꯅꯦꯜꯁꯤꯡꯗ ꯏꯁꯤꯡ ꯊꯥꯕ ꯍꯧꯔꯦ꯫ ꯃꯁꯤꯒꯤ ꯃꯊꯛꯇ ꯍꯥꯟꯅ ꯌꯥꯅꯗꯨꯅ ꯂꯩꯔꯝꯕ 3 ꯑꯦꯝ.ꯚꯤꯒꯤ ꯑꯆꯧꯕ ꯇ꯭ꯔꯥꯟꯁꯐꯣꯔꯃꯔ ꯑꯃ ꯆꯤꯐ ꯃꯤꯅꯤꯁꯇꯔꯒꯤ ꯃꯤꯠꯌꯦꯡ ꯃꯈꯥꯗ ꯁꯦꯝꯕꯒꯤ ꯊꯕꯛ ꯆꯠꯊꯕꯗꯒꯤ ꯂꯣꯏꯗꯨꯅ ꯍꯧꯖꯤꯛ ꯃꯔꯤ ꯂꯩꯅꯕ ꯏꯟꯖꯤꯅꯤꯌꯥꯔꯤꯡꯁꯤꯡꯅ ꯄꯝꯞ ꯍꯥꯎꯁ ꯅꯝꯕꯔ 1ꯗ ꯄꯥꯡꯈꯠꯄꯒꯤ ꯊꯕꯛ ꯆꯠꯊꯈ꯭ꯔꯦ꯫ ꯅꯧꯅ ꯄꯥꯡꯈꯠꯂꯤꯕ 3 ꯑꯦꯝ.ꯚꯤꯒꯤ ꯇ꯭ꯔꯥꯟꯁꯐꯣꯔꯃꯔ ꯑꯁꯤ ꯍꯧꯖꯤꯛ ꯃꯩ ꯊꯥꯖꯤꯟꯗꯨꯅ ꯍꯤꯠ ꯇꯧꯕꯒꯤ ꯊꯕꯛ ꯆꯠꯊꯔꯤ꯫ ꯊꯦꯡꯂꯕꯗ ꯍꯌꯦꯡ ꯐꯥꯎꯕꯒꯤ ꯃꯅꯨꯡꯗ ꯍꯤꯠ ꯇꯧꯕ ꯂꯣꯏꯗꯨꯅ ꯏꯁꯤꯡ ꯆꯤꯡꯕꯒꯤ ꯊꯕꯛ ꯄꯥꯏꯈꯠꯀꯗꯧꯔꯦ꯫ ꯃꯗꯨꯅ ꯍꯥꯟꯅ ꯄꯝꯞ ꯍꯥꯎꯁ ꯅꯝꯕꯔ 1ꯒꯤ ꯑꯄꯤꯛꯄ ꯇ꯭ꯔꯥꯟꯁꯐꯣꯔꯃꯔꯅ ꯏꯁꯤꯡ ꯆꯤꯡꯕꯒꯤ ꯊꯕꯛ ꯆꯠꯊꯔꯝꯕ ꯑꯗꯨ ꯍꯧꯖꯤꯛ ꯑꯆꯧꯕ 3 ꯑꯦꯝ.ꯚꯤꯒꯤ ꯇ꯭ꯔꯥꯟꯁꯐꯣꯔꯃꯔ ꯑꯁꯤ ꯆꯂꯥꯏꯗꯨꯅ ꯏꯁꯤꯡ ꯆꯤꯡꯕꯒꯤ ꯊꯕꯛ ꯆꯠꯊꯗꯨꯅ ꯑꯦꯜ.ꯑꯦꯜ.ꯑꯥꯏꯒꯤ ꯀꯦꯅꯦꯜ ꯅꯥꯛ ꯌꯦꯠꯇ ꯏꯁꯤꯡ ꯄꯤꯗꯨꯅ ꯑꯦꯜ.ꯑꯦꯜ.ꯑꯥꯏꯅ ꯀꯣꯜꯂꯤꯕ ꯃꯐꯝꯁꯤꯡ, ꯍꯥꯏꯕꯗꯤ ꯂꯧꯐꯝꯁꯤꯡꯗ ꯏꯁꯤꯡ ꯐꯪꯍꯟꯗꯨꯅ ꯄꯥꯛ ꯁꯟꯅ ꯂꯧ ꯎꯕ ꯌꯥꯅꯕ ꯊꯕꯛ ꯑꯁꯤ ꯆꯤꯐ ꯃꯤꯅꯤꯁꯇꯔꯒꯤ ꯃꯤꯠꯌꯦꯡ ꯃꯈꯥꯗ ꯆꯠꯊꯔꯛꯄꯅꯤ ꯍꯥꯏꯔꯤ꯫ ꯆꯤꯐ ꯃꯤꯅꯤꯁꯇꯔꯒꯤ ꯃꯤꯠꯌꯦꯡ ꯃꯈꯥꯗ ꯑꯦꯜ.ꯑꯦꯜ.ꯑꯥꯏꯒꯤ ꯃꯔꯤ ꯂꯩꯅꯕ ꯏꯟꯖꯤꯅꯤꯌꯥꯔꯤꯡꯁꯤꯡ, ꯇꯦꯛꯅꯤꯀꯦꯜ ꯁ꯭ꯇꯥꯐ ꯑꯃꯗꯤ ꯀꯝꯄꯦꯅꯤꯒꯤ ꯇꯦꯛꯅꯤꯁꯤꯌꯥꯟꯁꯤꯡꯅ ꯍꯧꯖꯤꯛ 3 ꯑꯦꯝ.ꯚꯤꯒꯤ ꯑꯆꯧꯕ ꯇ꯭ꯔꯥꯟꯁꯐꯣꯔꯃꯔ ꯑꯁꯤ ꯃꯄꯨꯡ ꯐꯥꯅ ꯆꯂꯥꯏꯕ ꯌꯥꯅꯕ ꯄꯥꯏꯈꯠꯂꯛꯄ ꯊꯕꯛ ꯑꯁꯤꯒꯤꯗꯃꯛꯇ ꯃꯔꯤ ꯂꯩꯅꯕ ꯑꯦꯜ.ꯑꯦꯜ.ꯑꯥꯏꯒꯤ ꯏꯟꯖꯤꯅꯤꯌꯥꯔꯤꯡꯁꯤꯡ, ꯇꯦꯛꯅꯤꯀꯦꯜ ꯁ꯭ꯇꯥꯐꯁꯤꯡꯕꯨ ꯂꯣꯛꯇꯥꯛ ꯂꯤꯐ ꯏꯔꯤꯒꯦꯁꯟ ꯐꯥꯔꯃꯔꯁ ꯗꯤꯕꯂꯞꯃꯦꯟꯠ ꯀꯃꯤꯇꯤꯒꯤ ꯃꯥꯏꯀꯩꯗꯒꯤ ꯊꯥꯒꯠꯄ ꯐꯣꯡꯗꯣꯔꯛꯂꯤ꯫ ꯀꯃꯤꯇꯤ ꯑꯁꯤꯒꯤ ꯃꯥꯏꯀꯩꯗꯒꯤ ꯆꯤꯐ ꯃꯤꯅꯤꯁꯇꯔ ꯑꯦꯟ. ꯕꯤꯔꯦꯟꯒꯤ ꯃꯐꯝꯗ ꯊꯝꯂꯛꯂꯤꯕ ꯋꯥꯐꯝꯗꯤ ꯍꯧꯖꯤꯛ ꯑꯦꯜ.ꯑꯦꯜ.ꯑꯥꯏꯒꯤ ꯀꯦꯅꯦꯜ ꯀꯌꯥ ꯃꯤꯑꯣꯏ ꯀꯌꯥꯅ ꯂꯝ ꯈꯣꯞꯆꯤꯟꯕꯒꯤ ꯊꯕꯛ ꯆꯠꯊꯔꯤ꯫ ꯀꯦꯅꯦꯜꯒꯤ ꯁꯔꯨꯛ ꯀꯌꯥ ꯊꯨꯒꯥꯏꯗꯨꯅ ꯉꯥꯌꯣꯛ ꯄꯨꯈ꯭ꯔꯤ ꯑꯃꯗꯤ ꯑꯣꯀꯣꯟ ꯑꯣꯟꯊꯣꯛꯄꯒꯤ ꯊꯕꯛ ꯆꯠꯊꯔꯦ꯫ ꯃꯗꯨꯅ ꯀꯦꯅꯦꯜꯒꯤ ꯑꯌꯥꯝꯕ ꯁꯔꯨꯛ ꯑꯀꯥꯏ ꯑꯇꯣꯏꯅ ꯃꯄꯨꯡ ꯑꯣꯏꯕꯗꯒꯤ ꯏꯁꯤꯡ ꯊꯥꯕ ꯃꯇꯝꯗ ꯑꯔꯦꯝꯕ ꯑꯣꯏꯗꯨꯅ ꯂꯣꯛꯇꯥꯛꯇ ꯌꯧꯍꯟꯕ ꯉꯝꯗ꯭ꯔꯦ꯫ ꯍꯧꯖꯤꯛ LLIꯒꯤ ꯀꯦꯅꯦꯜꯁꯤꯡꯒꯤ ꯃꯅꯨꯡꯗ ꯊꯤꯅꯨꯡꯒꯩ ꯃꯥꯏꯀꯩꯗ ꯂꯩꯕ ꯀꯦꯅꯦꯜ ꯀꯌꯥ ꯃꯤꯑꯣꯏ ꯀꯌꯥꯅ ꯊꯨꯒꯥꯏꯗꯨꯅ ꯃꯥꯡꯍꯟꯕ, ꯀꯦꯅꯦꯜꯒꯤ ꯂꯝ ꯈꯣꯞꯆꯤꯟꯕꯒꯤ ꯊꯕꯛ ꯆꯠꯊꯕ ꯀꯌꯥ ꯌꯥꯎꯔꯤꯕ ꯑꯁꯤꯁꯨ ꯆꯤꯐ ꯃꯤꯅꯤꯁꯇꯔꯒꯤ ꯑꯊꯨꯕ ꯃꯤꯠꯌꯦꯡ ꯆꯪꯕꯤꯗꯨꯅ ꯀꯦꯅꯦꯜ ꯊꯨꯒꯥꯏꯔꯤꯕ ꯃꯤꯑꯣꯏꯁꯤꯡ ꯑꯁꯤꯒꯤ ꯃꯊꯛꯇ ꯑꯥꯏꯟꯒꯤ ꯑꯣꯏꯕ ꯊꯕꯛ ꯂꯧꯈꯠꯄꯤꯌꯨ ꯍꯥꯏꯕꯁꯨ ꯂꯣꯛꯇꯥꯛ ꯂꯤꯐ ꯏꯔꯤꯒꯦꯁꯟ ꯐꯥꯔꯃꯔꯁ ꯗꯤꯕꯂꯞꯃꯦꯟꯠ ꯀꯃꯤꯇꯤꯒꯤ ꯃꯥꯏꯀꯩꯗꯒꯤ ꯐꯣꯡꯗꯣꯔꯛꯂꯤ꯫ ꯃꯅꯤꯄꯨꯔ ꯁ꯭ꯇꯦꯠ ꯀꯣꯚꯤꯗ-19ꯒꯤ ꯑꯞꯗꯦꯠꯇ ꯍꯧꯈꯤꯕ ꯄꯨꯡ 24ꯒꯤ ꯃꯅꯨꯡꯗ ꯃꯤꯑꯣꯏ 689 ꯀꯣꯚꯤꯗ-19 ꯄꯣꯖꯤꯇꯤꯚ ꯀꯟꯐꯥꯔꯝ ꯑꯣꯏꯔꯦ꯫ ꯃꯤꯑꯣꯏ 520ꯅ ꯗꯤꯁꯆꯥꯔꯖ ꯇꯧꯈ꯭ꯔꯦ ꯑꯃꯁꯨꯡ ꯃꯤꯑꯣꯏ 13ꯅ ꯂꯩꯈꯤꯗ꯭ꯔꯦ꯫ ꯂꯥꯏꯆꯠ ꯑꯁꯤꯒꯤ ꯑꯦꯛꯇꯤꯚ ꯀꯦꯁ 6,126 ꯁꯨꯈ꯭ꯔꯦ꯫ ꯂꯥꯏꯆꯠ ꯑꯁꯤꯗꯒꯤ ꯂꯩꯈꯤꯗꯕ ꯑꯄꯨꯟꯕ ꯃꯁꯤꯡ 1,188ꯅꯤ꯫ ꯂꯥꯏꯆꯠ ꯑꯁꯤꯒꯤ ꯔꯤꯀꯣꯚꯔꯤ ꯔꯦꯠ ꯆꯥꯗ 89.79ꯅꯤ꯫ ꯑꯔꯣꯏꯕꯗ ꯇꯥꯕꯤꯔꯤꯕ ꯄꯨꯝꯅꯃꯛꯄꯨ ꯊꯥꯒꯠꯆꯔꯤ꯫